ꯑꯍꯥꯟꯕꯃꯛꯇꯗ ꯏꯔꯝꯗꯝ ꯁꯅꯥꯂꯩꯕꯥꯛ ꯀꯪꯂꯩꯄꯥꯛ ꯃꯅꯤꯄꯨꯔ ꯑꯃꯗꯤ ꯃꯅꯤꯄꯨꯔꯒꯤ ꯃꯄꯥꯟꯗ ꯂꯩꯈ꯭ꯔꯕ ꯃꯤꯇꯩꯂꯣꯟ ꯃꯤꯇꯩ ꯃꯌꯦꯛꯄꯨ ꯅꯨꯡꯁꯤꯖꯕ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ ꯀꯧꯖꯩ꯫ ꯉꯁꯤꯒꯤ ꯅꯩꯅꯖꯒꯗꯕ ꯑꯁꯤ ꯃꯤꯇꯩꯂꯣꯟꯒꯤ ꯋꯥꯍꯩ ꯊꯥꯡꯅꯥꯎꯒꯤ ꯃꯇꯥꯡꯗꯅꯤ, ꯍꯥꯏꯕꯗꯤ ꯃꯤꯇꯩꯂꯣꯟꯒꯤ ꯗꯤꯛꯁꯅꯥꯔꯤꯒꯤ ꯃꯇꯥꯡꯗꯅꯤ꯫ ꯍꯥꯟꯅꯁꯨ ꯈꯔ ꯑꯞꯂꯣꯗ ꯇꯧꯖꯈ꯭ꯔꯦ꯫ ꯉꯁꯤ ꯑꯞꯂꯣꯗ ꯇꯧꯖꯒꯗꯕ ꯑꯁꯤꯅ ꯃꯊꯪ ꯍꯥꯟꯅ ꯑꯞꯂꯣꯗ ꯇꯧꯖꯈꯤꯕ ꯑꯗꯨꯒꯤ ꯃꯈꯥ ꯇꯥꯔꯛꯄꯅꯤ, ꯑꯗꯨꯗꯤ ꯍꯥꯏꯖꯔꯛꯄꯒꯤ ꯃꯤꯇꯩꯂꯣꯟ ꯋꯥꯍꯩ ꯊꯥꯡꯅꯥꯎ ꯃꯤꯇꯩꯂꯣꯟ ꯗꯤꯛꯁꯅꯥꯔꯤ꯫ ꯉꯁꯤ ꯅꯩꯅꯖꯒꯗꯕ ꯑꯁꯤꯅ 32 ꯁꯨꯕ ꯁꯔꯨꯛꯅꯤ, ꯄꯦꯖ 9ꯅꯤ꯫ ꯀꯝꯕꯣꯡ ꯀꯝꯕꯣꯡ ꯃꯤ ꯅꯥꯎꯟ ꯃꯤ ꯍꯥꯏꯕꯁꯤ ꯀꯩꯅꯣ? ꯃꯤꯡꯇꯥꯛ ꯍꯥꯏꯕꯅꯤ꯫ ꯏꯁꯤꯡ ꯂꯩꯕ ꯆꯣꯠ ꯆꯣꯠ ꯂꯥꯎꯕ ꯄꯨꯈ꯭ꯔꯤ ꯃꯄꯥꯟꯗ ꯍꯧꯒꯟꯕ ꯑꯊꯣꯠꯄ ꯑꯃꯨꯕ ꯑꯁꯥꯡꯕ ꯃꯍꯩ ꯄꯥꯟꯕ ꯄꯥꯝꯕꯤ ꯃꯈꯜ ꯑꯃ꯫ ꯏꯁꯤꯅ ꯏꯪꯂꯤꯁꯇ ꯑꯃꯨꯛ ꯏꯊꯣꯛꯄꯅꯤ꯫ ꯏꯁꯤꯡ ꯂꯩꯕ ꯆꯣꯠ ꯆꯣꯠ ꯂꯥꯎꯕ ꯄꯨꯈ꯭ꯔꯤ ꯃꯄꯥꯟꯗ ꯍꯧꯒꯟꯕ ꯑꯊꯣꯠꯄ ꯑꯃꯨꯕ ꯑꯁꯥꯡꯕ ꯃꯍꯩ ꯄꯥꯟꯕ ꯄꯥꯝꯕꯤ ꯃꯈꯜ ꯑꯃ, a kind of plant having soft, black, elongated tree, usually grown near damp soil, near pond, having plenty of water. ꯃꯈꯥ ꯇꯥꯔꯛꯄ 38 ꯁꯨꯕ ꯋꯥꯍꯩꯗꯅ ꯀꯝꯗꯧꯅ ꯊꯧꯑꯣꯡ adverb ꯊꯧꯑꯣꯡ ꯍꯥꯏꯕꯗꯤ ꯊꯧꯑꯣꯡꯇꯥꯛ ꯍꯥꯏꯕꯅꯤ, ꯏꯪꯂꯤꯁꯇ ꯍꯥꯏꯔꯒ adverb꯫ ꯀꯔꯝꯕ ꯃꯑꯣꯡꯗ ꯃꯥꯅ ꯏꯪꯂꯤꯁꯇ ꯃꯥꯏ ꯋꯥꯍꯟꯊꯣꯛꯅ how꯫ ꯃꯊꯪꯗ 34 ꯁꯨꯕ ꯋꯥꯍꯩꯗ ꯀꯞ ꯂꯥꯎꯕ ꯃꯤꯡꯇꯤꯛ ꯍꯥꯏꯕꯗꯤ ꯃꯤꯡꯇꯤꯛ ꯌꯥꯏ ꯍꯥꯏꯕꯅꯤ, ꯏꯪꯂꯤꯁꯇ ꯍꯥꯏꯔꯒ adjective꯫ ꯊꯦꯛꯇꯣꯛ ꯊꯦꯛꯆꯤꯟ ꯌꯥꯕ꯫ ꯃꯈꯥ ꯇꯥꯕ ꯋꯥꯍꯩ ꯑꯁꯤꯒꯤ ꯏꯪꯂꯤꯁꯀꯤ ꯋꯥꯍꯟꯊꯣꯛ ꯑꯃꯨꯛ ꯍꯥꯏꯖꯔꯛꯀꯦ꯫ ꯊꯦꯛꯇꯣꯛ ꯊꯦꯛꯆꯤꯟ ꯌꯥꯕ ꯍꯥꯏꯕꯗꯤ flexible, loose, not properly fixed or tight꯫ ꯃꯈꯥ ꯇꯥꯕ ꯋꯥꯍꯩ 35 ꯁꯨꯕꯗ ꯀꯄꯆ ꯃꯤꯡꯇꯥꯛ noun꯫ ꯊꯣꯡꯅꯥꯎꯒꯤ ꯅꯠꯇ꯭ꯔꯒ ꯃꯈꯨꯝꯅꯆꯤꯡꯕ ꯍꯥꯞꯅꯕ ꯀꯣꯆꯤ꯫ ꯊꯣꯡꯅꯥꯎꯒꯤ ꯅꯠꯇ꯭ꯔꯒ ꯃꯈꯨꯝꯅꯆꯤꯡꯕ ꯍꯥꯞꯅꯕ ꯀꯣꯆꯤ, ꯏꯪꯂꯤꯁꯇ ꯍꯥꯏꯔꯒ a hinge for moving to and fro of the door and window or cover or lid of box꯫ ꯉꯁꯤꯒꯤ ꯑꯣꯏꯅꯗꯤ ꯋꯥꯍꯩ ꯊꯥꯡꯅꯥꯎ ꯑꯁꯤꯒꯤ ꯁꯤꯗ ꯄꯤꯖꯔꯤꯕ ꯑꯁꯤꯅ ꯑꯔꯣꯏꯕ ꯑꯣꯏꯖꯔꯦ꯫ ꯑꯃꯨꯛ ꯑꯞꯂꯣꯗ ꯇꯧꯕ ꯃꯇꯝꯗ ꯌꯥꯝꯅ ꯑꯞꯂꯣꯗ ꯇꯧꯖꯗꯦ꯫ ꯇꯧꯔꯤꯕ ꯈꯔꯁꯤꯡꯗ ꯃꯃꯨꯠ ꯇꯥꯅ ꯈꯪꯅꯕ ꯍꯣꯠꯅꯁꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ꯫ ꯌꯦꯡꯕꯤꯔꯤꯕ ꯈꯨꯗꯤꯡꯃꯛꯄꯨ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫ ꯀꯔꯤꯒꯨꯝꯕ ꯗꯤꯛꯁꯅꯥꯔꯤ ꯑꯃ ꯑꯩꯈꯣꯏꯅ ꯐꯣꯡꯗꯣꯛꯄ ꯃꯇꯝꯗ ꯃꯗꯨꯒꯤ ꯌꯥꯝꯅ ꯃꯔꯨ ꯑꯣꯏꯕ ꯂꯣꯟꯆꯠꯂꯣꯟ ꯑꯃ ꯍꯧꯔꯛꯐꯝ ꯑꯃ ꯗꯔꯀꯥꯔ ꯑꯣꯏ, ꯍꯥꯏꯕꯗꯤ ꯃꯇꯨꯡ ꯏꯟꯕ ꯒ꯭ꯔꯥꯃꯥꯔ ꯑꯃꯗꯔꯀꯥꯔ ꯑꯣꯏ꯫ ꯃꯔꯝ ꯑꯗꯨꯅ ꯀꯔꯤꯒꯨꯝꯕ ꯂꯣꯜ ꯑꯃꯒꯤ ꯋꯥꯍꯩ ꯊꯥꯡꯅꯥꯎ ꯏꯕ ꯍꯥꯏꯗꯤ ꯗꯤꯛꯁꯅꯥꯔꯤ ꯑꯃ ꯏꯕ ꯍꯥꯏꯕꯁꯦ ꯇꯔꯥꯏꯅ ꯏꯕ ꯌꯥꯗꯕ ꯑꯃꯗꯤ ꯃꯗꯨꯒꯤ ꯌꯨꯝꯐꯝ ꯑꯣꯏꯕ ꯂꯣꯟꯆꯠꯂꯣꯟ ꯍꯥꯏꯗꯤ ꯒ꯭ꯔꯥꯃꯥꯔ ꯑꯃ ꯗꯔꯀꯥꯔ ꯑꯣꯏ꯫ ꯑꯗꯨꯅ ꯒ꯭ꯔꯥꯃꯥꯔ ꯑꯗꯨ ꯌꯥꯎꯗ꯭ꯔꯒꯗꯤ ꯎ ꯄꯥꯝꯕꯤ ꯑꯃ ꯂꯩꯔꯒ ꯃꯔꯥ ꯌꯥꯎꯗꯕ ꯎ ꯄꯥꯝꯕꯤꯒꯨꯝꯕꯅꯤ꯫ ꯃꯔꯝ ꯑꯗꯨꯅ ꯒ꯭ꯔꯥꯃꯥꯔꯒꯤ ꯃꯇꯥꯡꯗꯁꯨ ꯑꯇꯣꯞꯄ ꯆꯦꯅꯦꯜ ꯑꯃꯗ ꯑꯣꯏꯅ ꯃꯤꯇꯩ ꯃꯌꯦꯛ ꯃꯤꯇꯩꯂꯣꯟ ꯍꯥꯏꯕ ꯆꯦꯅꯦꯜ ꯑꯗꯨꯗ ꯑꯣꯏꯅ ꯁꯟꯗꯣꯛꯆꯩ꯫ ꯑꯗꯨꯕꯨ ꯁꯤꯗꯩꯗꯁꯨ ꯃꯔꯛꯇ ꯃꯤꯇꯩꯂꯣꯟꯒꯤ ꯂꯣꯟꯆꯠꯂꯣꯟꯒꯤ ꯃꯇꯥꯡꯗꯁꯨ ꯑꯗꯨꯝ ꯍꯥꯞꯆꯔꯛꯀꯅꯤ꯫ ꯑꯗꯨ ꯆꯦꯅꯦꯜ ꯑꯗꯨꯗꯅ ꯍꯥꯏꯕꯗꯤ ꯃꯤꯇꯩ ꯃꯌꯦꯛ ꯃꯤꯇꯩꯂꯣꯟ ꯀꯧꯕ ꯆꯦꯅꯦꯜ ꯑꯗꯨꯗ ꯑꯅꯤꯁꯨꯕ ꯆꯦꯅꯦꯜ ꯑꯗꯨꯗꯅ ꯒ꯭ꯔꯥꯃꯥꯔꯒꯤ ꯑꯣꯏꯕ ꯃꯇꯥꯡꯗ
matang sandokjagani ngasigidi yengbiriba khudingmakpu mangkham Premeshwarna ikai khumnaba ujari ahanba yengba oragadi channel asibu like tawbiu subscribe tawbiu makhadaba comment kaya pibirau rauni loksinjagani ngasigidi matang asida losinjarage mathangi upload tawu matamda ikoi mayam amuk unaminasi